ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯗ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯖꯤꯔꯤꯕꯥꯝꯗꯒꯤ ꯆꯍꯤ ꯐꯥꯗ꯭ꯔꯤꯕ ꯑꯃ ꯌꯥꯎꯅ ꯑꯉꯥꯡ ꯑꯍꯨꯝ, ꯑꯉꯥꯡꯁꯤꯡꯒꯤ ꯃꯃꯥ ꯑꯅꯤ ꯌꯥꯎꯅ ꯅꯨꯄꯤ ꯑꯍꯨꯝ ꯐꯥꯗꯨꯅ ꯄꯨꯈ꯭ꯔꯒ ꯍꯥꯠꯇꯣꯛꯈꯤꯕ ꯀꯦꯁꯀꯤ NIA charge ꯁꯤꯠ ꯊꯥꯡꯒꯠꯂꯛꯂꯦ꯫ NIAꯒꯤ ꯆꯥꯔꯖ ꯁꯤꯠꯇ ꯌꯨꯝ ꯃꯩ ꯊꯥꯕ, ꯅꯨꯄꯤ ꯑꯉꯥꯡ ꯐꯥꯗꯨꯅ ꯄꯨꯈ꯭ꯔꯒ ꯍꯥꯠꯄꯒꯤ ꯃꯔꯥꯜ ꯁꯤꯔꯛꯂꯤꯕꯁꯤꯡꯅ ꯊꯥꯡꯂꯤꯌꯥꯟꯂꯥꯟ ꯃꯥꯔ ꯑꯦꯂꯥꯏꯁ ꯕꯣꯌꯥ, ꯃꯆꯥꯅꯨꯄꯥ ꯂꯥꯜ ꯔꯣꯁꯥꯡ ꯃꯥꯔ ꯑꯦꯂꯥꯏꯁ ꯔꯣꯁꯥꯡ ꯑꯃꯁꯨꯡ ꯈꯣꯏꯄꯨꯏ ꯃꯣꯔ ꯃꯥꯔ ꯑꯦꯂꯥꯏꯁ ꯄꯨꯌꯥꯅꯤ꯫ ꯍꯟꯗꯛꯇꯤ ꯁꯣꯏꯔꯔꯣꯏꯗ꯭ꯔꯥ? ꯃꯥꯔꯆ ꯐꯥꯎꯕꯒꯤ ꯃꯅꯨꯡꯗ 40,000 ꯍꯦꯟꯕ IDPꯁꯤꯡ ꯔꯤꯁꯦꯇꯜ ꯇꯧꯍꯟꯅꯕ ꯂꯩꯉꯥꯛꯅ ꯍꯣꯠꯅꯔꯤ, ꯆꯤꯐ ꯁꯦꯀ꯭ꯔꯦꯇꯔꯤ꯫ ꯎꯈ꯭ꯔꯨꯜꯒꯤ ꯄꯟꯖꯥꯕ ꯅꯦꯁꯅꯦꯜ ꯕꯦꯡꯛꯇꯒꯤ ꯂꯨꯄꯥ ꯀ꯭ꯔꯣꯔ 18.85 ꯂꯨꯠ ꯇꯧꯈꯤꯕꯒꯤ ꯀꯦꯁꯇ NIAꯅ IMꯒꯤ ꯃꯥꯌꯣꯛꯇ ꯆꯥꯔꯖ ꯁꯤꯠ ꯐꯥꯏꯜ ꯇꯧꯔꯛꯂꯦ꯫ ꯑꯃꯗꯤ ꯖꯅꯋꯥꯔꯤ 31ꯒꯤ ꯃꯅꯤꯄꯨꯔ ꯀꯟꯕ ꯈꯣꯡꯆꯠꯇ ꯌꯦꯜꯍꯧ ꯐꯨꯔꯨꯞ ꯄꯨꯝꯅꯃꯛꯀ ꯁꯔꯨꯛ ꯌꯥꯃꯤꯟꯅꯁꯤ, ꯀꯣꯀꯣꯃꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔꯗꯒꯤ ꯂꯦꯖꯤꯁꯂꯦꯆꯔꯒꯤ ꯄꯥꯋꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯂꯧꯒꯅꯤ ꯍꯥꯏꯗꯨꯅ ꯃꯦ 3, 2023ꯗꯒꯤ ꯑꯇꯝꯅꯅ ꯃꯤꯇꯩꯗ ꯑꯣꯟꯁꯤꯟꯗꯨꯅ ꯆꯠꯊꯔꯛꯄꯗꯒꯤ ꯍꯧꯖꯤꯛ ꯐꯥꯎꯕꯗ ꯁ꯭ꯇꯦꯠ ꯑꯃꯁꯨꯡ ꯌꯨꯅꯤꯌꯟ ꯂꯩꯉꯥꯛꯅ ꯋꯥꯔꯣꯏꯁꯤꯟ ꯄꯨꯔꯛꯇ꯭ꯔꯤꯕ ꯇꯝꯊꯤꯔꯕ ꯃꯊꯣꯡ ꯈꯪꯗꯕ ꯀꯨꯀꯤ ꯖꯣꯁꯤꯡꯒꯤ ꯂꯥꯟ ꯀꯟꯈꯠꯂꯛꯇꯨꯅ ꯖꯤꯔꯤꯕꯥꯝ ꯗꯤꯁꯇ꯭ꯔꯤꯛ ꯌꯧꯁꯤꯜꯂꯛꯄꯒ ꯏꯔꯣꯏꯅꯅ ꯅꯕꯦꯝꯕꯔ 11, 2024ꯒꯤ ꯅꯨꯡꯊꯤꯟꯗ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯕ ꯖꯥꯀꯨꯔꯥꯙꯣꯔ ꯀꯥꯔꯣꯡꯗ ꯂꯩꯕ ꯃꯤꯇꯩꯒꯤ ꯌꯨꯝꯁꯤꯡ ꯃꯩ ꯊꯥꯕ ꯈꯛꯇ ꯅꯠꯇꯅ ꯊꯥ 8 ꯈꯛꯇ ꯉꯥꯏꯔꯤꯕ ꯂꯥꯏꯁ꯭ꯔꯝ ꯂꯝꯉꯥꯟꯕ ꯌꯥꯎꯅ ꯄꯤꯛꯂꯤꯕ ꯑꯉꯥꯡ ꯑꯍꯨꯝ, ꯑꯉꯥꯡꯁꯤꯡ ꯑꯁꯤꯒꯤ ꯃꯃꯥ ꯑꯅꯤ ꯑꯃꯁꯨꯡ ꯃꯕꯣꯛ ꯊꯣꯛꯄ ꯅꯨꯄꯤ ꯑꯃꯒ ꯄꯨꯟꯅ ꯃꯤꯑꯣꯏ ꯇꯔꯨꯛ ꯐꯥꯗꯨꯅ ꯄꯨꯈ꯭ꯔꯒ ꯇꯝꯊꯤꯅ ꯍꯥꯠꯂꯒ ꯕꯔꯥꯛ ꯇꯨꯔꯦꯟꯗ ꯊꯥꯗꯔꯛꯄꯗꯒꯤ ꯃꯊꯪ ꯃꯊꯪ ꯑꯁꯤꯕ ꯍꯛꯆꯥꯡꯁꯤꯡ ꯑꯣꯏꯅ ꯐꯪꯈꯤꯕ ꯊꯧꯗꯣꯛꯀꯤ ꯃꯇꯥꯡꯗ NIAꯅ ꯂꯧꯈꯠꯄ ꯀꯦꯁꯀꯤ ꯆꯥꯔꯖ ꯁꯤꯠ ꯃꯔꯤ ꯂꯩꯅꯕ ꯀꯣꯔꯠꯇ ꯋꯥꯌꯦꯜ ꯆꯠꯊꯅꯕ ꯊꯥꯡꯒꯠꯂꯛꯂꯦ꯫ ꯅꯨꯃꯤꯠ ꯑꯗꯨꯒꯤ ꯅꯨꯡꯊꯤꯜ ꯄꯨꯡ 3ꯔꯣꯝ ꯇꯥꯔꯛꯄꯗ ꯃꯊꯣꯡ ꯈꯪꯗꯕ ꯃꯥꯔ ꯃꯤꯂꯤꯇꯦꯟꯠꯁꯤꯡꯅ ꯖꯥꯀꯨꯔꯥꯙꯣꯔ ꯀꯥꯔꯣꯡꯗ ꯂꯩꯕ ꯀꯩꯊꯦꯜꯒꯤ ꯃꯅꯨꯡ ꯆꯟꯕ ꯃꯤꯇꯩꯒꯤ ꯌꯨꯝꯁꯤꯡ ꯄꯥꯛꯇꯛꯅꯅ ꯃꯩ ꯊꯥꯗꯣꯔꯛꯈꯤꯕꯅꯤ꯫ ꯊꯧꯗꯣꯛ ꯑꯗꯨꯗ ꯂꯥꯏꯁ꯭ꯔꯝ ꯕꯥꯔꯦꯜ 63 ꯑꯃꯁꯨꯡ ꯃꯥꯏꯕꯝ ꯀꯦꯁꯣ ꯆꯍꯤ 71 ꯀꯧꯕ ꯃꯤꯑꯣꯏ ꯑꯅꯤꯒꯤ ꯑꯁꯤꯕ ꯍꯛꯆꯥꯡꯁꯤꯡ ꯃꯈꯣꯏꯅ ꯃꯩ ꯊꯥꯗꯣꯛꯂꯝꯕ ꯌꯨꯝꯁꯤꯡꯒꯤ ꯃꯅꯨꯡꯗꯒꯤ ꯐꯪꯈꯤꯕꯅꯤ꯫ ꯑꯗꯨꯒ ꯄꯦꯕꯝ ꯔꯥꯖꯀꯨꯃꯥꯔ ꯆꯍꯤ 64 ꯀꯧꯕ ꯃꯤꯆꯝ ꯑꯃꯅ ꯃꯈꯣꯏꯅ ꯍꯥꯠꯅꯅꯕ ꯅꯣꯡꯃꯩꯅ ꯀꯥꯞꯂꯝꯕꯗꯒꯤ ꯁꯣꯛꯇꯨꯅ ꯖꯤꯔꯤꯕꯥꯝ ꯗꯤꯁꯇ꯭ꯔꯤꯛ ꯍꯣꯁꯄꯤꯇꯥꯜꯗ ꯂꯥꯏꯀꯠꯅꯈꯤꯕꯅꯤ꯫ ꯍꯥꯏꯔꯤꯕ ꯊꯧꯗꯣꯛꯁꯤꯡ ꯑꯁꯤ ꯅꯨꯃꯤꯠꯇꯨꯒꯤ ꯅꯨꯡꯊꯤꯜ ꯄꯨꯡ 3ꯔꯣꯝ ꯇꯥꯔꯛꯄꯗꯒꯤ ꯆꯠꯊꯔꯛꯈꯤꯕꯅꯤ꯫ ꯌꯨꯝꯁꯤꯡ ꯃꯩ ꯊꯥꯗꯨꯅ ꯃꯤꯁꯤ ꯃꯤꯅꯥ ꯌꯥꯎꯍꯜꯂꯕ ꯑꯃꯁꯨꯡ ꯃꯤꯑꯣꯏ ꯑꯃꯕꯨ ꯅꯣꯡꯃꯩꯅ ꯀꯥꯞꯇꯨꯅ ꯍꯥꯠꯅꯅꯕ ꯍꯣꯠꯅꯔꯝꯂꯕ ꯃꯇꯨꯡ, ꯃꯣꯗꯨꯄꯨꯔ ꯈꯨꯜꯗꯒꯤ ꯄꯤꯛꯂꯤꯕ ꯑꯉꯥꯡ ꯑꯍꯨꯝ ꯑꯃꯁꯨꯡ ꯑꯉꯥꯡꯁꯤꯡ ꯑꯁꯤꯒꯤ ꯃꯃꯥ ꯑꯅꯤ ꯑꯃꯁꯨꯡ ꯃꯕꯣꯛ ꯊꯣꯛꯄ ꯑꯃꯒ ꯄꯨꯟꯅ ꯃꯤꯑꯣꯏ ꯇꯔꯨꯛ ꯐꯥꯗꯨꯅ ꯄꯨꯈꯤꯕꯅꯤ꯫ ꯃꯊꯣꯡ ꯈꯪꯗꯕ ꯃꯥꯟ ꯃꯤꯂꯤꯇꯦꯟꯠꯁꯤꯡꯅ ꯐꯥꯈꯤꯕꯁꯤꯡꯗꯤ ꯌꯨꯔꯦꯝꯕꯝ ꯔꯥꯅꯤ, ꯆꯍꯤ 66, ꯃꯄꯨꯔꯣꯏꯕ ꯂꯩꯈꯤꯗ꯭ꯔꯕ ꯋꯥꯏ ꯅꯕꯀꯤꯁꯣꯔ, ꯇꯦꯂꯦꯝ ꯊꯣꯏꯕꯤ, 31, ꯃꯄꯨꯔꯣꯏꯕ ꯇꯤ ꯎꯇꯝ, ꯃꯍꯥꯛꯀꯤ ꯃꯆꯥꯅꯨꯄꯤ ꯊꯥꯖꯃꯥꯟꯕꯤ, ꯆꯍꯤ 8, ꯂꯥꯏꯁ꯭ꯔꯝ ꯍꯩꯇꯣꯟꯕꯤ, ꯆꯍꯤ 25, ꯃꯄꯨꯔꯣꯏꯕ ꯑꯦꯜ ꯍꯦꯔꯣꯖꯤꯟ, ꯃꯈꯣꯏ ꯑꯅꯤꯒꯤ ꯃꯆꯥꯅꯨꯄꯥ ꯆꯤꯡꯈꯩꯉꯝꯕ, ꯆꯍꯤ 2, ꯑꯃꯁꯨꯡ ꯂꯝꯉꯥꯟꯕ, ꯊꯥ 8ꯅꯤ꯫ ꯊꯧꯗꯣꯛ ꯑꯗꯨꯒꯤ ꯃꯇꯥꯡꯗ ꯕꯣꯔꯣꯕꯦꯀ꯭ꯔꯥ ꯄꯨꯂꯤꯁ ꯁ꯭ꯇꯦꯁꯟꯁꯨ ꯀꯦꯁ ꯑꯃ ꯔꯦꯖꯤꯁꯇꯥꯔ ꯇꯧꯗꯨꯅ ꯂꯧꯈꯠꯈꯤ꯫ ꯑꯗꯨꯝ ꯑꯣꯏꯅꯃꯛ, ꯀꯦꯁ ꯑꯗꯨ ꯃꯇꯝ ꯑꯗꯨꯒꯤ ꯃꯅꯤꯄꯨꯔ ꯂꯩꯉꯥꯛꯅ ꯍꯥꯏꯖꯕꯗꯒꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯀꯦꯁ ꯑꯗꯨ NIAꯗ ꯈꯨꯠꯁꯤꯟꯅꯈꯤꯕꯅꯤ꯫ ꯑꯗꯨꯒ ꯍꯣꯝ ꯃꯤꯅꯤꯁꯇ꯭ꯔꯤꯒꯤ ꯄꯥꯎꯇꯥꯛ ꯃꯇꯨꯡ ꯏꯟꯅ ꯅꯦꯁꯅꯦꯜ ꯏꯟꯚꯦꯁꯇꯤꯒꯦꯁꯟ ꯑꯦꯖꯦꯟꯁꯤ, NIA, Imphal ꯕ꯭ꯔꯥꯟꯆꯅ regular case number 15/2024 NIA Imphal register ꯇꯧꯗꯨꯅ ꯂꯧꯈꯠꯈꯤꯕꯅꯤ꯫ NIAꯒꯤ ꯃꯥꯏꯀꯩꯗꯒꯤ ꯀꯦꯁ ꯑꯁꯤꯒꯤ ꯏꯟꯚꯦꯁꯇꯤꯒꯦꯁꯟ ꯆꯠꯊꯔꯛꯇꯨꯅ ꯊꯧꯗꯣꯛ ꯑꯁꯤꯗ ꯆꯦꯟꯅꯕꯅꯤ ꯍꯥꯏꯕ ꯃꯆꯤꯟ ꯃꯅꯥꯎ ꯑꯅꯤ ꯌꯥꯎꯅ ꯃꯤꯑꯣꯏ ꯑꯍꯨꯝ ꯃꯤꯖꯣꯔꯥꯝꯗꯒꯤ ꯐꯥꯒꯠꯈꯤꯕꯅꯤ꯫ NIAꯅ ꯐꯥꯔꯕꯁꯤꯡꯗꯤ ꯑꯁꯥꯝꯒꯤ ꯗꯤꯜꯈꯣꯁ ꯒ꯭ꯔꯥꯟꯒꯤ ꯃꯅꯨꯡ ꯆꯟꯕ ꯃꯣꯏꯅꯥꯊꯣꯜ ꯈꯨꯟꯗꯒꯤ ꯊꯥꯡꯂꯤꯟꯂꯥꯟ ꯃꯥꯔ ꯑꯦꯂꯥꯏꯁ ꯕꯣꯌꯥ, ꯆꯍꯤ 40, ꯑꯄꯣꯛꯄ ꯁꯣꯏꯂꯥꯟ ꯃꯥꯔ ꯑꯃꯁꯨꯡ ꯃꯍꯥꯛꯀꯤ ꯃꯆꯥꯅꯨꯄꯥ ꯂꯥꯜꯔꯣꯁꯥꯡ ꯃꯥꯔ ꯑꯦꯂꯥꯏꯁ ꯔꯣꯁꯥꯡ, 24ꯅꯤ꯫ ꯑꯗꯨꯒ ꯑꯇꯣꯞꯄ ꯃꯤꯑꯣꯏ ꯑꯗꯨꯅ ꯖꯤꯔꯤꯕꯥꯝꯒꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯕ ꯀꯩꯁꯦꯜ ꯄꯨꯟꯖꯤꯗꯒꯤ ꯈꯣꯏꯄꯨꯃꯣꯏ ꯃꯥꯔ ꯑꯦꯂꯥꯏꯁ ꯄꯨꯌꯥ, 31ꯅꯤ ꯍꯥꯏꯔꯤ꯫ ꯇꯝꯊꯤꯔꯕ ꯊꯧꯗꯣꯛꯁꯤꯡ ꯑꯁꯤꯕꯨ ꯆꯠꯊꯈꯤꯕ ꯃꯥꯔ ꯃꯤꯂꯤꯇꯦꯟꯠꯁꯤꯡ ꯁꯨꯅ ꯐꯥꯗ꯭ꯔꯕꯁꯨ, NIAꯒꯤ ꯃꯥꯏꯀꯩꯗꯒꯤ ꯃꯈꯣꯏꯅ ꯐꯥꯔꯕ ꯃꯤꯑꯣꯏ ꯑꯍꯨꯝꯁꯤꯗ ꯊꯧꯗꯣꯛꯁꯤꯡ ꯑꯗꯨꯒꯤ ꯃꯔꯥꯜ ꯁꯤꯔꯗꯨꯅ ꯏꯝꯐꯥꯜꯒꯤ ꯎꯔꯤꯄꯣꯛ ꯆꯩꯔꯥꯛ ꯀꯣꯔꯠ ꯀꯝꯄ꯭ꯂꯦꯛꯁꯇ ꯂꯩꯕ NIAꯒꯤ ꯁ꯭ꯄꯦꯁꯦꯜ ꯀꯣꯔꯠ ꯅꯝꯕꯔ 1 ꯀ꯭ꯂꯣꯁ ꯃꯅꯤꯄꯨꯔꯗ ꯊꯥ ꯑꯁꯤꯒꯤ 23ꯗ NIAꯒꯤ ꯏꯝꯐꯥꯜꯒꯤ ꯕ꯭ꯔꯥꯟꯆ ꯑꯣꯐꯤꯁꯀꯤ ꯃꯥꯏꯀꯩꯗꯒꯤ ꯀꯦꯁ ꯑꯁꯤꯒꯤ ꯆꯥꯔꯖ ꯁꯤꯠ ꯐꯥꯏꯜ ꯇꯧꯔꯛꯈꯤꯕꯅꯤ꯫ NIAꯒꯤ ꯃꯥꯏꯀꯩꯗꯒꯤ ꯊꯧꯗꯣꯛ ꯑꯁꯤꯒꯤ ꯃꯇꯥꯡꯗ ꯂꯧꯈꯠꯄ ꯀꯦꯁꯀꯤ ꯆꯥꯔꯖ ꯁꯤꯠ ꯐꯥꯏꯜ ꯇꯧꯔꯛꯂꯕꯅꯤꯅ ꯀꯣꯔꯠꯅ ꯋꯥꯌꯦꯜ ꯆꯠꯊꯅꯕꯒꯤꯗꯃꯛ ꯃꯊꯧ ꯇꯥꯕ ꯆꯥꯔꯖ ꯍꯤꯌꯥꯔꯤꯡꯅꯆꯤꯡꯕ ꯄꯥꯡꯊꯣꯛꯂꯒ ꯑꯦꯛꯀ꯭ꯌꯨꯖꯅꯤ ꯍꯥꯏꯗꯨꯅ ꯃꯔꯥꯜ ꯁꯤꯔꯛꯂꯤꯕ ꯃꯥꯔ ꯃꯤꯂꯤꯇꯦꯟꯠ ꯑꯍꯨꯝꯁꯤꯒꯤ ꯃꯊꯛꯇ ꯆꯥꯔꯖ ꯐ꯭ꯔꯦꯝ ꯇꯧꯕꯒꯤ ꯊꯕꯛꯅꯆꯤꯡꯕ ꯆꯠꯊꯔꯛꯀꯗꯧꯔꯤꯕꯅꯤ꯫ ꯑꯃꯔꯣꯝꯗ ꯊꯧꯗꯣꯛ ꯑꯁꯤꯒꯤ ꯃꯥꯌꯣꯛꯇ ꯎꯔꯤꯄꯣꯛ ꯁꯣꯔꯕꯣꯟ ꯆꯤꯡꯉꯦꯟꯗꯒꯤ ꯁꯦꯔꯥꯝ ꯇꯤꯀꯦꯟꯗ꯭ꯔꯖꯤꯠ ꯆꯍꯤ 83 ꯑꯃꯁꯨꯡ ꯌꯨꯝꯖꯥꯎ ꯉꯥꯟꯕꯤ ꯆꯍꯤ 91 ꯃꯩꯇꯩ ꯂꯥꯡꯒꯣꯜꯗꯒꯤ ꯁꯥꯃꯣꯝ ꯙ꯭ꯔꯨꯕ ꯆꯍꯤ 46ꯅ ꯄꯤꯇꯤꯁꯅꯔ ꯑꯣꯏꯗꯨꯅ ꯍꯥꯏ ꯀꯣꯔꯠ ꯑꯣꯐ ꯃꯅꯤꯄꯨꯔꯗ ꯅꯕꯦꯝꯕꯔ 28, 2024ꯗ ꯐꯥꯏꯜ ꯇꯧꯔꯛꯈꯤꯕ ꯄꯕ꯭ꯂꯤꯛ ꯏꯟꯇꯔꯦꯁ ꯂꯤꯇꯤꯒꯦꯁꯟ, PIL number 18ꯒꯤ 2024ꯒꯤ ꯃꯈꯥꯗ ꯋꯥꯌꯦꯜꯗꯤ ꯉꯁꯤꯁꯨ ꯆꯠꯊꯈꯤ꯫ PIL ꯑꯁꯤ ꯉꯁꯤ ꯀꯣꯔꯠ ꯑꯁꯤꯒꯤ ꯆꯤꯐ ꯖꯁꯇꯤꯁ M Sundar ꯑꯃꯁꯨꯡ ꯖꯁꯇꯤꯁ A ꯕꯤꯃꯣꯜꯒꯤ ꯕꯦꯟꯆꯅ ꯂꯧꯈꯠꯈꯤ꯫ ꯑꯗꯨꯝ ꯑꯣꯏꯅꯃꯛ, PIL ꯑꯁꯤꯒꯤ ꯑꯄꯨꯟꯕ ꯔꯦꯁꯄꯣꯟꯗꯦꯟꯠ ꯅꯤꯄꯥꯟꯒꯤ ꯃꯅꯨꯡꯗ ꯌꯥꯎꯔꯤꯕ NIAꯒꯤ ꯗꯤꯔꯦꯛꯇꯔ ꯖꯦꯅꯔꯦꯜꯒꯤ ꯃꯥꯏꯀꯩꯗꯒꯤ ꯂꯦꯞꯄ ꯀꯥꯎꯟꯁꯤꯜꯅ NIAꯒꯤ ꯃꯥꯏꯀꯩꯗꯒꯤ ꯏꯟꯁꯇ꯭ꯔꯛꯁꯟ ꯂꯧꯔꯛꯅꯕꯒꯤ ꯃꯇꯝ ꯄꯤꯕꯤꯌꯨ ꯍꯥꯏꯖꯔꯛꯄꯗ ꯀꯣꯔꯠꯅꯁꯨ ꯑꯌꯥꯕ ꯄꯤꯈꯤꯕꯒ ꯂꯣꯏꯅꯅ PIL ꯑꯁꯤꯒꯤ ꯃꯈꯥ ꯇꯥꯕ ꯋꯥꯌꯦꯜ ꯃꯊꯪ ꯊꯥꯒꯤ 3ꯗ ꯆꯠꯊꯅꯕ ꯀꯣꯔꯠꯅ ꯂꯦꯞꯈꯤ꯫ PIL ꯑꯁꯤꯗ ꯔꯦꯁꯄꯣꯟꯗꯦꯟꯠ ꯑꯣꯏꯔꯤꯕ ꯑꯇꯩ ꯑꯣꯐꯤꯁꯤꯌꯦꯜꯁꯤꯡꯅ ꯌꯨꯅꯤꯌꯟ ꯑꯣꯐ ꯏꯟꯗꯤꯌꯥꯒꯤ ꯃꯍꯨꯠ ꯁꯤꯟꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁꯦꯀ꯭ꯔꯦꯇꯔꯤ, PRPFꯀꯤ ꯗꯤꯔꯦꯛꯇꯔ ꯖꯦꯅꯔꯦꯜ, ꯃꯅꯤꯄꯨꯔ ꯂꯩꯉꯥꯛꯀꯤ ꯃꯍꯨꯠ ꯁꯤꯟꯕ ꯆꯤꯐ ꯁꯦꯀ꯭ꯔꯦꯇꯔꯤ, DGP ꯑꯃꯁꯨꯡ ꯖꯤꯔꯤꯕꯥꯝ ꯗꯤꯁꯇ꯭ꯔꯤꯛ ꯄꯨꯂꯤꯁꯀꯤ SPꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯥꯔꯆ ꯐꯥꯎꯕꯒꯤ ꯃꯅꯨꯡꯗ 40,000 ꯍꯦꯟꯕ IDPꯁꯤꯡ ꯔꯤꯁꯦꯇꯜ ꯇꯧꯍꯟꯅꯕ ꯂꯩꯉꯥꯛꯅ ꯍꯣꯠꯅꯔꯤ, ꯆꯤꯐ ꯁꯦꯀ꯭ꯔꯦꯇꯔꯤ꯫ ꯐꯦꯕ꯭ꯔꯨꯋꯥꯔꯤ 13, 2025ꯗ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯅꯨꯃꯤꯠ ꯑꯗꯨꯗꯒꯤ ꯆꯠꯅꯍꯜꯂꯛꯂꯤꯕ ꯄ꯭ꯔꯁꯤꯗꯦꯟꯠꯁ ꯔꯨꯜ ꯂꯩꯉꯥꯛꯀꯤ ꯑꯍꯥꯟꯕ ꯆꯤꯐ ꯁꯦꯀ꯭ꯔꯦꯇꯔꯤ ꯑꯣꯏꯔꯝꯕ ꯄꯤ.ꯀꯦ. ꯁꯤꯡꯍꯅ ꯃꯃꯥꯡ ꯆꯍꯤꯒꯤ ꯖꯨꯂꯥꯏ ꯊꯥꯗ ꯃꯤꯌꯥꯝ ꯇꯤꯟꯕ ꯊꯧꯔꯝ ꯑꯃꯗ ꯔꯤꯂꯤꯐ ꯀꯦꯝꯞꯁꯤꯡꯗ ꯆꯪꯖꯐꯝ ꯂꯧꯍꯜꯂꯛꯂꯤꯕ IDPꯁꯤꯡꯕꯨ ꯆꯍꯤ ꯑꯗꯨꯒꯤ ꯗꯤꯁꯦꯝꯕꯔ ꯐꯥꯎꯕꯒꯤ ꯃꯅꯨꯡꯗ ꯇꯥꯡꯀꯛ ꯑꯍꯨꯝ ꯊꯣꯛꯅ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯅ ꯐꯣꯡꯗꯣꯛꯈ꯭ꯔꯕꯁꯨ, ꯑꯀꯛꯅꯕ ꯗꯤꯁꯇ꯭ꯔꯤꯛ ꯑꯅꯤ ꯑꯍꯨꯝꯗ IDP ꯈꯔ ꯈꯛꯇꯃꯛ ꯍꯣꯡꯖꯤꯜꯍꯜꯂꯒ ꯃꯄꯨꯡ ꯐꯥꯅ ꯑꯃꯁꯨꯡ ꯃꯁꯤꯡ ꯁꯨꯅ ꯂꯩꯉꯥꯛꯅ ꯍꯣꯡꯖꯤꯜꯍꯟꯕ ꯉꯝꯈꯤꯗ꯭ꯔꯕ ꯃꯇꯨꯡꯗ, ꯉꯁꯤ PR ꯂꯩꯉꯥꯛꯀꯤ ꯑꯅꯤꯁꯨꯕ ꯆꯤꯐ ꯁꯦꯀ꯭ꯔꯦꯇꯔꯤ ꯑꯣꯏꯔꯛꯂꯤꯕ ꯗꯥꯛꯇꯔ ꯄꯨꯅꯤꯠ ꯀꯨꯃꯥꯔ ꯒꯣꯌꯦꯜ ꯃꯁꯥꯅ ꯈꯨꯌꯦꯛ ꯄꯤꯗꯨꯅ ꯊꯣꯔꯛꯄ ꯆꯦꯔꯣꯜ ꯑꯃꯗ ꯂꯩꯉꯥꯛꯀꯤ ꯃꯥꯏꯀꯩꯗꯒꯤ IDP ꯏꯃꯨꯡ 10,000 ꯍꯦꯟꯕꯅ ꯃꯤꯑꯣꯏ 40,000 ꯍꯦꯟꯕꯕꯨ ꯆꯍꯤꯁꯤꯒꯤ ꯃꯥꯔꯆ 31 ꯐꯥꯎꯕꯒꯤ ꯃꯅꯨꯡꯗ ꯔꯤꯁꯦꯇꯜ ꯇꯧꯍꯟꯅꯕ ꯂꯩꯉꯥꯛꯅ ꯄꯥꯟꯗꯝ ꯊꯝꯂꯤ ꯍꯥꯏꯅ ꯐꯣꯡꯗꯣꯔꯛꯈ꯭ꯔꯦ꯫ ꯃꯍꯥꯛꯀꯤ ꯆꯦꯔꯣꯜ ꯑꯁꯤꯅ ꯍꯥꯏ, ꯃꯇꯝꯒꯤ ꯃꯇꯨꯡ ꯏꯟꯅ ꯃꯅꯤꯄꯨꯔ ꯂꯩꯉꯥꯛꯅ IDPꯁꯤꯡꯕꯨ ꯔꯤꯁꯦꯇꯜꯃꯦꯟꯠ ꯇꯧꯍꯟꯅꯕꯒꯤ ꯊꯕꯛꯁꯤꯡ ꯄꯥꯡꯊꯣꯔꯛꯂꯤ ꯍꯥꯏꯗꯨꯅ ꯃꯥꯡꯖꯧꯅꯅ ꯐꯣꯡꯗꯣꯛꯈꯤꯕꯒꯤ ꯃꯇꯨꯡ ꯏꯟꯅ ꯆꯤꯐ ꯁꯦꯀ꯭ꯔꯦꯇꯔꯤꯅ ꯆꯤꯌꯥꯔꯃꯦꯟ ꯑꯣꯏꯅ ꯑꯣꯏꯕ ꯁ꯭ꯇꯦꯠ ꯂꯦꯚꯦꯜ ꯀꯃꯤꯇꯤꯁꯤꯡ ꯁꯦꯝꯗꯨꯅ ꯂꯩꯉꯥꯛꯀꯤ ꯍꯣꯝ ꯗꯤꯄꯥꯔꯠꯃꯦꯟꯠꯀꯤ ꯀꯃꯤꯁꯅꯔ, DGP ꯑꯃꯁꯨꯡ ꯁꯦꯅꯤꯌꯔ ꯑꯣꯐꯤꯁꯤꯌꯦꯜꯁꯤꯡꯅ ꯃꯦꯝꯕꯔꯁꯤꯡ ꯑꯣꯏꯗꯨꯅ ꯔꯤꯍꯦꯕꯤꯂꯤꯇꯦꯁꯟꯒꯤ ꯊꯕꯛ ꯊꯧꯔꯝꯁꯤꯡ ꯃꯣꯅꯤꯇꯔ ꯇꯧꯅꯕ ꯀꯃꯤꯇꯤꯁꯨ ꯁꯦꯝꯈ꯭ꯔꯦ꯫ ꯃꯁꯤꯒ ꯆꯞ ꯃꯥꯟꯅꯕ ꯗꯤꯁꯇ꯭ꯔꯤꯛ ꯃꯦꯖꯤꯁꯇ꯭ꯔꯦꯠꯁꯤꯡꯒꯤ ꯃꯈꯥꯗ ꯗꯤꯁꯇ꯭ꯔꯤꯛ ꯂꯦꯚꯦꯜ ꯀꯃꯤꯇꯤꯁꯤꯡꯁꯨ ꯁꯦꯝꯂꯦ꯫ ꯀꯃꯤꯇꯤꯁꯤꯡ ꯑꯁꯤꯒꯤ ꯃꯤꯐꯝ ꯆꯥꯡ ꯅꯥꯏꯅ ꯄꯥꯡꯊꯣꯛꯂꯤ ꯑꯃꯁꯨꯡ ꯔꯤꯍꯦꯕꯤꯂꯤꯇꯦꯁꯟꯒꯤ ꯊꯕꯛ ꯊꯧꯔꯝꯁꯤꯡ ꯔꯤꯚ꯭ꯌꯨ ꯇꯧꯔꯤ ꯍꯥꯏꯔꯤ꯫ ꯂꯩꯉꯥꯛ ꯑꯁꯤꯒꯤ ꯑꯍꯥꯟꯕ ꯄꯥꯟꯗꯝꯗꯤ IDPꯁꯤꯡꯕꯨ ꯊꯣꯛꯍꯟꯅꯤꯡꯗꯕ ꯊꯧꯗꯣꯛꯁꯤꯡ ꯃꯥꯌꯣꯛꯅꯗꯅꯕ ꯇꯦꯡꯕꯥꯡꯕ, ꯃꯈꯣꯏꯒꯤ ꯄꯨꯟꯁꯤ ꯃꯍꯤꯡ ꯃꯔꯥ ꯆꯦꯠꯅ ꯂꯩꯍꯟꯕ ꯑꯃꯁꯨꯡ ꯍꯤꯡꯅꯅꯕꯒꯤꯗꯃꯛ ꯃꯊꯧ ꯇꯥꯕꯁꯤꯡ ꯐꯪꯍꯟꯕꯒ ꯂꯣꯏꯅꯅ ꯃꯍꯩ ꯃꯁꯤꯡ ꯇꯝꯕ ꯑꯃꯁꯨꯡ ꯃꯍꯧꯁꯥꯒꯤ ꯈꯨꯟꯅꯥꯏꯒꯤ ꯄꯨꯟꯁꯤ ꯃꯍꯤꯡꯗ ꯍꯤꯡꯍꯟꯕꯅꯤ꯫ ꯂꯩꯉꯥꯛꯅ IDPꯁꯤꯡꯕꯨ ꯔꯤꯂꯤꯐ ꯀꯦꯝꯞꯁꯤꯡꯗꯒꯤ ꯃꯌꯨꯝꯗ ꯍꯣꯡꯖꯤꯜꯍꯟꯕ ꯈꯛꯇꯃꯛ ꯅꯠꯇꯅ ꯔꯤꯂꯤꯐ ꯀꯦꯝꯞꯁꯤꯡꯗꯒꯤ ꯃꯌꯨꯝꯗ ꯍꯣꯡꯖꯤꯟꯕꯒꯤ ꯊꯕꯛꯇ ꯑꯌꯦꯠ ꯑꯄꯟ ꯌꯥꯎꯗꯅ ꯃꯈꯣꯏꯒꯤ ꯍꯤꯡꯅꯕꯒꯤ ꯄꯥꯝꯕꯩ, ꯃꯍꯩ ꯃꯁꯤꯡ ꯇꯝꯍꯟꯕ ꯑꯃꯁꯨꯡ ꯃꯁꯥ ꯃꯎ ꯐꯅ ꯂꯩꯍꯟꯕꯒ ꯂꯣꯏꯅꯅ ꯄꯥꯡꯊꯣꯛꯅꯕ ꯍꯣꯠꯅꯔꯤ꯫ ꯃꯃꯥꯡ ꯆꯍꯤ 2025ꯒꯤ ꯗꯤꯁꯦꯝꯕꯔ ꯐꯥꯎꯕꯗ ꯃꯤꯑꯣꯏ 10,000 ꯔꯣꯝ ꯑꯣꯏꯒꯗꯕ ꯏꯃꯨꯡ 2,200ꯒꯤ IDPꯁꯤꯡ ꯃꯁꯥꯒꯤ ꯃꯌꯨꯝꯗ ꯍꯟꯖꯤꯜꯍꯟꯈ꯭ꯔꯦ꯫ ꯊꯕꯛ ꯑꯁꯤꯒꯤ ꯃꯈꯥ ꯇꯥꯔꯛꯄꯗ ꯁ꯭ꯄꯦꯁꯦꯜ PM PMAYG Pradhan Mantri Awas Yojana ꯒ꯭ꯔꯥꯃꯤꯟꯒꯤ ꯃꯈꯥꯗ ꯇꯨꯝꯅ ꯃꯥꯡꯍꯟ ꯇꯥꯍꯟꯈ꯭ꯔꯕꯁꯤꯡꯒꯤꯗꯃꯛ ꯌꯨꯝ 7000 ꯂꯣꯝ ꯁꯥꯒꯠꯅꯕ ꯁꯦꯡꯁꯟ ꯇꯧꯈꯤꯕꯒ ꯂꯣꯏꯅꯅ ꯍꯧꯖꯤꯛ ꯃꯁꯤꯒꯤ ꯊꯕꯛ ꯊꯧꯔꯝꯁꯤꯡ ꯂꯣꯏꯁꯤꯜꯂꯛꯅꯕꯒꯤ ꯇꯣꯉꯥꯟ ꯇꯣꯉꯥꯟꯕ ꯊꯥꯛꯇ ꯂꯩꯔꯤ ꯍꯥꯏꯔꯤ꯫ ꯂꯩꯉꯥꯛꯀꯤ ꯃꯥꯏꯀꯩꯗꯒꯤ ꯇꯣꯉꯥꯟ ꯇꯣꯉꯥꯟꯕ ꯃꯐꯝꯁꯤꯡꯗ IDPꯁꯤꯡꯕꯨ ꯔꯤꯁꯦꯇꯜꯃꯦꯟ ꯇꯧꯅꯕꯒꯤꯗꯃꯛ ꯂꯨꯄꯥ ꯀ꯭ꯔꯣꯔ 1,200, ꯉꯥꯛꯄꯤꯒꯅꯤ, 124.00 ꯔꯤꯂꯤꯁ ꯇꯧꯔꯛꯈ꯭ꯔꯦ꯫ ꯉꯁꯤ ꯐꯥꯎꯕꯗ IDP 16,500 ꯔꯣꯝ ꯑꯣꯏꯒꯗꯕ ꯏꯃꯨꯡ 3,700ꯀꯤ ꯃꯤꯑꯣꯏꯁꯤꯡ ꯃꯥꯏ ꯄꯥꯛꯅ ꯔꯤꯁꯦꯇꯜ ꯇꯧꯍꯟꯕ ꯉꯝꯂꯦ꯫ ꯂꯣꯏꯅꯅ ꯂꯥꯛꯂꯤꯕ ꯃꯥꯔꯆ 31 ꯐꯥꯎꯕꯒꯤ ꯃꯅꯨꯡꯗ IDP 40,000 ꯔꯣꯝ ꯍꯦꯟꯕ ꯏꯃꯨꯡ 10,000 ꯍꯦꯟꯕꯒꯤ ꯃꯤꯑꯣꯏꯁꯤꯡꯁꯨ ꯔꯤꯁꯦꯇꯜ ꯇꯧꯍꯟꯅꯕ ꯂꯩꯉꯥꯛꯅ ꯄꯥꯟꯗꯝ ꯊꯝꯂꯤ ꯍꯥꯏꯔꯗꯨꯅ ꯑꯊꯨꯕ ꯃꯇꯝꯗ IDP ꯄꯨꯝꯅꯃꯛꯄꯨ ꯃꯇꯝ ꯆꯥꯅ ꯑꯃꯁꯨꯡ ꯁꯥꯐꯒꯗꯕ ꯐꯤꯕꯝꯗ ꯔꯤꯍꯦꯕꯤꯂꯤꯇꯦꯁꯟ ꯇꯧꯅꯕ ꯂꯩꯉꯥꯛꯅ ꯍꯣꯠꯅꯔꯤ ꯍꯥꯏꯅꯁꯨ ꯐꯣꯡꯗꯣꯔꯛꯂꯤ꯫ ꯄꯟꯕ ꯌꯥꯕꯗꯤ IDP ꯑꯃꯁꯨꯡ ꯀꯣꯀꯣꯃꯤꯅ ꯃꯃꯥꯡ ꯊꯥꯒꯤ ꯗꯤꯁꯦꯝꯕꯔ 1ꯗꯒꯤ 31 ꯐꯥꯎꯕꯒꯤ ꯃꯅꯨꯡꯗ ꯂꯩꯉꯥꯛꯅ ꯃꯥꯡꯖꯧꯅꯅ ꯄꯤꯈꯤꯕ ꯊꯥꯖꯕꯒꯤ ꯃꯇꯨꯡ ꯏꯟꯅ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯜꯂꯨ ꯍꯥꯏꯗꯨꯅ ꯂꯝꯕꯣꯏ ꯈꯣꯡꯅꯥꯡꯈꯣꯡꯗ ꯅꯨꯃꯤꯠ 31ꯅꯤ ꯆꯨꯞꯅ ꯋꯥꯀꯠ ꯈꯣꯡꯖꯪ ꯆꯪꯁꯤꯟꯈꯤꯕꯅꯤ꯫ ꯑꯗꯨꯒ ꯊꯥ ꯑꯁꯤꯒꯤ 31ꯗꯅ ꯀꯣꯀꯣꯃꯤꯅ ꯁꯤꯟꯗꯨꯅ ꯃꯅꯤꯄꯨꯔ ꯀꯟꯕ ꯅꯨꯃꯤꯠ ꯍꯥꯏꯕꯒꯤ ꯄꯥꯟꯗꯝꯗ ꯀ꯭ꯋꯥꯀꯩꯊꯦꯜꯒꯤ ꯇꯤꯗꯤꯝ ꯒ꯭ꯔꯥꯎꯟꯗꯒꯤꯅ ꯊꯥꯡꯃꯩꯕꯟꯒꯤ ꯊꯥꯎ ꯒ꯭ꯔꯥꯎꯟ ꯐꯥꯎꯕꯗ ꯃꯤꯌꯥꯝꯒꯤ ꯑꯆꯧꯕ ꯈꯣꯡꯆꯠ ꯑꯃ ꯆꯠꯇꯨꯅ ꯃꯤꯐꯝ ꯄꯥꯡꯊꯣꯛꯂꯒ ꯋꯥꯔꯦꯞ ꯈꯔ ꯂꯧꯅꯅꯕ ꯊꯧꯔꯥꯡ ꯂꯣꯏꯁꯤꯟꯈ꯭ꯔꯕꯅꯤ ꯍꯥꯏꯔꯤ꯫ ꯎꯈ꯭ꯔꯨꯜꯒꯤ ꯄꯟꯖꯥꯕ ꯅꯦꯁꯅꯦꯜ ꯕꯦꯡꯛꯇꯒꯤ ꯂꯨꯄꯥ ꯀ꯭ꯔꯣꯔ 18.85 ꯂꯨꯠ ꯇꯧꯈꯤꯕꯒꯤ ꯀꯦꯁꯇ NIAꯅ IMꯒꯤ ꯃꯥꯌꯣꯛꯇ ꯆꯥꯔꯖ ꯁꯤꯠ ꯐꯥꯏꯜ ꯇꯧꯔꯛꯂꯦ꯫ ꯃꯊꯣꯡ ꯈꯪꯗꯕ ꯀꯨꯀꯤ ꯖꯣꯁꯤꯡꯅ ꯇꯝꯊꯤꯔꯕ ꯂꯥꯟ ꯆꯠꯊꯔꯛꯄ ꯍꯧꯔꯛꯂꯤꯉꯩꯒꯤ ꯆꯩꯔꯛ ꯀꯨꯝꯖꯥ 2023ꯒꯤ ꯅꯕꯦꯝꯕꯔ 30ꯒꯤ ꯅꯨꯃꯤꯗꯥꯡꯋꯥꯏꯔꯝ ꯄꯨꯡ 5ꯒ ꯃꯤꯅꯤꯠ 40 ꯔꯣꯝ ꯇꯥꯔꯛꯄꯗ ꯃꯃꯥꯏ ꯃꯃꯤꯠ ꯈꯨꯝꯖꯤꯟꯕ NSCN IMꯒꯤ ꯀꯦꯗꯔ ꯈꯔꯅ ꯎꯈ꯭ꯔꯨꯜ ꯇꯥꯎꯟꯒꯤ ꯚꯤꯌꯨ ꯂꯦꯟꯗ ꯂꯩꯕ ꯄꯟꯖꯥꯕ ꯅꯦꯁꯅꯦꯜ ꯕꯦꯡꯛꯀꯤ ꯁꯦꯀ꯭ꯌꯨꯔꯤꯇꯤꯁꯤꯡꯕꯨ ꯑꯣꯚꯔ ꯄꯥꯋꯔ ꯇꯧꯔꯒ ꯂꯨꯄꯥ ꯀ꯭ꯔꯣꯔ 18.85 ꯂꯨꯠ ꯇꯧꯔꯒ ꯄꯨꯈꯤꯕ ꯊꯧꯗꯣꯛꯀꯤ ꯀꯦꯁ ꯂꯧꯈꯠꯇꯨꯅ ꯏꯟꯚꯦꯁꯇꯤꯒꯦꯁꯟ ꯆꯠꯊꯔꯛꯂꯤꯕ ꯅꯦꯁꯅꯦꯜ ꯏꯟꯚꯦꯁꯇꯤꯒꯦꯁꯟ ꯑꯦꯖꯦꯟꯁꯤ, NIA, Imphal ꯕ꯭ꯔꯥꯟꯆꯀꯤ ꯃꯥꯏꯀꯩꯗꯒꯤ ꯆꯥꯔꯖ ꯁꯤꯠ ꯐꯥꯏꯜ ꯇꯧꯔꯛꯂꯤ ꯍꯥꯏꯔꯤ꯫ ꯈꯨꯠꯁꯨ ꯈꯨꯠꯂꯥꯏ ꯃꯇꯤꯛ ꯆꯥꯅ ꯄꯥꯏꯕ NSCN-IMꯒꯤ ꯀꯦꯗꯔꯁꯤꯡꯅ ꯃꯃꯥꯏ ꯃꯃꯤꯠ ꯈꯨꯝꯖꯤꯟꯗꯨꯅ ꯆꯪꯂꯛꯂꯒ ꯕꯦꯡꯛ ꯑꯗꯨꯒꯤ ꯃꯦꯟ ꯒꯦꯠ ꯉꯥꯛ ꯁꯦꯜꯂꯤꯕ ꯁꯦꯀ꯭ꯌꯨꯔꯤꯇꯤ ꯄꯥꯔꯁꯣꯅꯦꯜꯁꯤꯡꯕꯨ ꯑꯣꯚꯔ ꯄꯥꯋꯔ ꯇꯧꯔꯒ ꯕꯦꯡꯛ ꯃꯅꯨꯡꯗ ꯆꯪꯁꯤꯜꯂꯛꯈꯤꯕꯅꯤ꯫ ꯄꯨꯟꯅ NSCN-IMꯒꯤ ꯀꯦꯗꯔ 10ꯔꯣꯝ ꯕꯦꯡꯛ ꯑꯗꯨꯒꯤ ꯁ꯭ꯇꯥꯐꯁꯤꯡꯕꯨ ꯋꯥꯁꯔꯨꯝꯗ ꯊꯧꯔꯤꯅ ꯄꯨꯟꯁꯤꯟꯗꯨꯅ ꯊꯝꯂꯒ ꯃꯇꯨꯡꯗ ꯕꯦꯡꯛ ꯑꯗꯨꯒꯤ ꯃꯦꯅꯦꯖꯔ ꯏꯟꯆꯥꯔꯖꯗ ꯅꯣꯡꯃꯩ ꯆꯤꯟꯗꯣꯟꯗ ꯁꯦꯟ ꯊꯝꯂꯤꯕ ꯚꯣꯜꯠ ꯑꯗꯨ ꯍꯥꯡꯗꯣꯛꯍꯜꯂꯕ ꯃꯇꯨꯡꯗ ꯃꯗꯨꯒꯤ ꯃꯅꯨꯡꯗ ꯊꯝꯂꯝꯕ ꯂꯨꯄꯥ ꯀ꯭ꯔꯣꯔ 18.45 ꯄꯨꯗꯨꯅ ꯆꯠꯈꯤꯕꯅꯤ꯫ ꯁꯨꯞꯅꯇꯒꯤ ꯃꯤꯅꯤꯠ 10ꯔꯣꯝꯒꯤ ꯃꯇꯝꯗ ꯈꯣꯡꯂꯩ ꯊꯨꯅ ꯊꯧꯑꯣꯡ ꯑꯗꯨ ꯆꯠꯊꯔꯝꯂꯕ ꯃꯇꯨꯡꯗ ꯌꯥꯝꯂꯕ ꯁꯦꯜꯁꯤꯡ ꯑꯗꯨ ꯄꯨꯗꯨꯅ ꯃꯐꯝ ꯑꯗꯨꯗꯒꯤ ꯅꯥꯟꯊꯣꯛꯈꯤꯕꯅꯤ꯫ ꯃꯇꯥꯡꯁꯤꯗ ꯄꯟꯕ ꯌꯥꯕꯗꯤ ꯎꯈ꯭ꯔꯨꯜ ꯗꯤꯁꯇ꯭ꯔꯤꯛꯀꯤ ꯑꯣꯏꯅ ꯔꯤꯖꯥꯔꯚ ꯕꯦꯡꯛ ꯑꯣꯐ ꯏꯟꯗꯤꯌꯥ, RBIꯒꯤ ꯁꯦꯜ ꯍꯥꯞꯐꯝ ꯀꯔꯦꯟꯁꯤ ꯆꯦꯁ ꯑꯗꯨ ꯄꯟꯖꯥꯕ ꯅꯦꯁꯅꯦꯜ ꯕꯦꯡꯛꯀꯤ ꯕ꯭ꯔꯥꯟꯆ ꯑꯁꯤꯗ ꯊꯝꯕꯅꯤ꯫ ꯊꯧꯗꯣꯛ ꯑꯁꯤꯒꯤ ꯃꯇꯥꯡꯗ ꯎꯈ꯭ꯔꯨꯜ ꯄꯨꯂꯤꯁꯅ ꯀꯦꯁ ꯑꯃ ꯔꯦꯖꯤꯁꯇꯥꯔ ꯇꯧꯗꯨꯅ ꯂꯧꯈꯠꯈꯤ꯫ ꯑꯗꯨꯝ ꯑꯣꯏꯅꯃꯛ ꯃꯇꯝ ꯑꯗꯨꯒꯤ ꯂꯩꯉꯥꯛꯅ ꯍꯣꯝ ꯃꯤꯅꯤꯁꯇ꯭ꯔꯤꯗ ꯍꯥꯏꯖꯕꯗꯒꯤ ꯀꯦꯁ ꯑꯗꯨ NIAꯗ ꯇ꯭ꯔꯥꯟꯁꯐꯔ ꯇꯧꯔꯒ ꯈꯨꯠꯁꯤꯟꯅꯈꯤꯕꯅꯤ꯫ ꯑꯦꯖꯦꯟꯁꯤ ꯑꯁꯤꯅ ꯀꯦꯁ ꯑꯁꯤꯒꯤ ꯏꯟꯚꯦꯁꯇꯤꯒꯦꯁꯟ ꯆꯠꯊꯔꯛꯄꯗ ꯃꯃꯥꯡ ꯆꯍꯤꯗ ꯊꯧꯗꯣꯛ ꯑꯗꯨꯗ ꯆꯦꯟꯅꯕꯅꯤ ꯍꯥꯏꯕ NSCN-IMꯒꯤ ꯂꯦꯐꯇꯤꯅꯦꯟꯠ ꯀꯔꯅꯦꯜ ꯖꯦꯛꯁꯟ ꯐꯤꯅꯥꯎ ꯑꯦꯂꯥꯏꯁ P. Jackson alias Joseph ꯐꯤꯅꯥꯎ, ꯆꯍꯤ 43, ꯑꯄꯣꯛꯄ ꯂꯩꯈꯤꯗ꯭ꯔꯕ P. ꯉꯥꯅꯉꯥꯏ ꯀꯧꯕ, ꯀꯥꯝꯖꯣꯡ ꯗꯤꯁꯇ꯭ꯔꯤꯛꯀꯤ ꯎꯈ꯭ꯔꯨꯜ ꯇꯥꯎꯟꯒꯤ ꯂꯨꯡꯄꯣ ꯇꯥꯡꯗ ꯂꯩꯔꯛꯈꯤꯕ NSCN-IMꯒꯤ ꯃꯔꯨꯑꯣꯏꯕ ꯀꯦꯗꯔ ꯑꯃ ꯗꯤꯃꯥꯄꯨꯔꯗꯒꯤ ꯐꯥꯕ ꯉꯝꯈꯤꯕꯅꯤ꯫ NIAꯒꯤ ꯃꯥꯏꯀꯩꯗꯒꯤ ꯎꯈ꯭ꯔꯨꯜꯒꯤ ꯊꯧꯗꯣꯛ ꯑꯁꯤꯒꯤ ꯀꯦꯁꯀꯤ ꯆꯥꯔꯖ ꯁꯤꯠꯁꯨ ꯊꯥ ꯑꯁꯤꯒꯤ 23ꯗ ꯆꯩꯔꯥꯛ ꯀꯣꯔꯠ ꯀꯝꯄ꯭ꯂꯦꯛꯁꯇ ꯂꯩꯕ ꯁ꯭ꯄꯦꯁꯦꯜ NIA court 1 ꯃꯅꯤꯄꯨꯔꯗ ꯐꯥꯏꯜ ꯇꯧꯔꯛꯈꯤꯕꯅꯤ꯫ ꯊꯧꯗꯣꯛ ꯑꯁꯤꯒꯤ ꯀꯦꯁꯇꯁꯨ NIAꯅ ꯑꯇꯣꯞꯄ ꯑꯦꯀ꯭ꯌꯨꯁ ꯈꯔꯒꯤ ꯃꯃꯤꯡꯁꯨ ꯄꯜꯂꯛꯈꯤ ꯍꯥꯏꯔꯤ꯫ ꯑꯗꯨꯝ ꯑꯣꯏꯅꯃꯛ, ꯍꯧꯖꯤꯛ ꯐꯥꯎꯕꯗ ꯕꯦꯡꯛ ꯑꯗꯨꯗꯒꯤ ꯂꯨꯠ ꯇꯧꯈꯤꯕ ꯌꯥꯝꯂꯕ ꯁꯦꯟꯐꯝꯁꯤꯡ ꯑꯗꯨꯒꯤ ꯃꯅꯨꯡꯗꯒꯤ ꯈꯔ ꯐꯥꯎꯕ NIAꯅ ꯔꯤꯀꯣꯚꯔ ꯇꯧꯕ ꯉꯝꯗ꯭ꯔꯤꯕꯅꯤ ꯍꯥꯏꯔꯤ꯫ ꯖꯅꯨꯋꯥꯔꯤ 31ꯒꯤ ꯃꯅꯤꯄꯨꯔ ꯀꯟꯕ ꯈꯣꯡꯆꯠꯇ ꯌꯦꯜꯍꯧ ꯐꯨꯔꯨꯞ ꯄꯨꯝꯅꯃꯛꯀ ꯁꯔꯨꯛ ꯌꯥꯃꯤꯟꯅꯁꯤ, ꯀꯣꯀꯣꯃꯤ꯫ ꯏꯔꯝꯗꯝ ꯀꯟꯕꯒꯤ ꯇꯉꯥꯏ ꯐꯗꯕ ꯊꯧꯒꯥꯏꯅꯤ ꯈꯟꯕꯤꯔꯒ ꯊꯥ ꯑꯁꯤꯒꯤ 31ꯗ ꯆꯠꯀꯗꯧꯔꯤꯕ ꯃꯅꯤꯄꯨꯔ ꯀꯟꯕ ꯈꯣꯡꯆꯠꯇ ꯂꯝꯗꯝ ꯑꯁꯤꯒꯤ ꯌꯦꯜꯍꯧ ꯐꯨꯔꯨꯞ ꯄꯨꯝꯅꯃꯛꯀ ꯁꯔꯨꯛ ꯌꯥꯃꯤꯟꯅꯁꯤ ꯑꯃꯗꯤ ꯈꯣꯡꯆꯠ ꯑꯁꯤꯅ ꯏꯟꯗꯤꯌꯥ ꯂꯩꯉꯥꯛꯅ ꯂꯝꯗꯝ ꯑꯁꯤꯒꯤ ꯃꯤꯌꯥꯝꯕꯨ ꯉꯥꯌꯣꯛ ꯆꯐꯨꯗ ꯊꯝꯕꯒꯤ ꯃꯑꯣꯡꯗ ꯌꯦꯡꯂꯤꯕ ꯃꯤꯠꯌꯦꯡ ꯑꯗꯨꯁꯨ ꯃꯥꯂꯦꯝꯒꯤ ꯂꯩꯕꯥꯛ ꯄꯨꯝꯕꯗ ꯈꯪꯍꯟꯁꯤ ꯍꯥꯏꯅ ꯀꯣꯀꯣꯃꯤ ꯋꯨꯃꯦꯟꯁ ꯋꯤꯡꯒꯤ ꯀꯟꯚꯦꯅꯔ ꯋꯥꯍꯦꯡꯕꯝ ꯂꯨꯋꯥꯡꯂꯩꯃꯅ ꯐꯣꯡꯗꯣꯛꯈ꯭ꯔꯦ꯫ ꯋꯥꯐꯝ ꯑꯁꯤ ꯉꯁꯤ ꯅꯨꯡꯊꯤꯜ ꯂꯝꯐꯦꯜꯗ ꯂꯩꯕ ꯀꯣꯀꯣꯃꯤꯒꯤ ꯂꯣꯏꯁꯪꯗ ꯄꯥꯡꯊꯣꯛꯄ ꯄꯥꯎꯒꯤ ꯃꯤꯐꯝꯗ ꯐꯣꯡꯗꯣꯛꯂꯗꯨꯅ ꯃꯥꯅ ꯃꯈꯥ ꯇꯥꯅ ꯍꯥꯏ, ꯀꯨꯝꯖꯥ 2023ꯗꯒꯤ ꯍꯧꯔꯛꯂꯒ ꯍꯧꯖꯤꯛ ꯆꯍꯤ 3 ꯐꯥꯒꯗꯧꯔꯕ ꯏꯔꯥꯡ ꯑꯁꯤ ꯂꯣꯏꯁꯤꯟꯗꯨꯅ ꯏꯪ ꯇꯞꯄ ꯄꯨꯔꯛꯅꯕ ꯍꯟꯖꯤꯟ ꯍꯟꯖꯤꯟ ꯏꯟꯗꯤꯌꯥ ꯑꯃꯗꯤ ꯃꯅꯤꯄꯨꯔ ꯂꯩꯉꯥꯛꯇ ꯃꯤꯌꯥꯝꯒꯤ ꯋꯥꯀꯠ ꯀꯌꯥ ꯑꯃ ꯊꯝꯈ꯭ꯔꯕꯁꯨ ꯉꯁꯤ ꯐꯥꯎꯕꯗ ꯂꯩꯉꯥꯛꯅ ꯇꯥꯕꯤꯕꯒꯤ ꯃꯍꯨꯠꯇ ꯃꯤꯌꯥꯝꯕꯨ ꯉꯥꯌꯣꯛ ꯆꯐꯨꯗ ꯊꯝꯕ ꯉꯥꯒꯤ ꯃꯑꯣꯡꯗ ꯌꯦꯡꯂꯛꯂꯤ꯫ ꯃꯅꯤꯄꯨꯔꯗ ꯃꯥꯏꯀꯩ ꯀꯌꯥꯗꯒꯤ ꯂꯥꯟꯗꯥꯔꯛꯄꯗ ꯏꯔꯝꯗꯝꯁꯤꯒꯤ ꯏꯃꯥꯁꯤꯡꯅ ꯃꯥꯡꯂꯝ ꯆꯠꯇꯒꯤ ꯉꯁꯤ ꯐꯥꯎꯕꯗ ꯑꯆꯧꯕ ꯊꯧꯗꯥꯡ ꯂꯧꯔꯛꯂꯤ꯫ ꯉꯁꯤ ꯂꯩꯔꯤꯕ ꯃꯃꯥ ꯑꯣꯏꯕꯤꯁꯤꯡ ꯑꯁꯤꯁꯨ ꯄꯨꯋꯥꯔꯤꯒꯤ ꯇꯥꯡꯀꯛ ꯀꯌꯥꯗ ꯊꯧꯅꯥ ꯐꯅ ꯆꯣꯡꯊꯣꯛꯇꯨꯅ ꯂꯩꯕꯥꯛꯀꯤꯗꯃꯛ ꯊꯧꯗꯥꯡ ꯂꯧꯈꯤꯕ ꯏꯃꯥꯁꯤꯡꯗꯨꯒꯤ ꯃꯆꯥ ꯉꯥꯛꯇꯅꯤ꯫ ꯏꯔꯝꯗꯝꯁꯤꯒꯤ ꯍꯧꯖꯤꯛ ꯑꯣꯏꯔꯤꯕ ꯐꯤꯕꯝꯁꯤꯗ ꯃꯃꯥ ꯑꯣꯏꯕꯤꯁꯤꯡ ꯄꯨꯟꯁꯤꯟꯗꯨꯅ ꯑꯃꯠꯇ ꯑꯣꯏꯕꯒꯤ ꯄꯥꯡꯒꯜ ꯑꯃ ꯁꯥꯒꯠꯇꯕ ꯇꯥꯔꯕꯗꯤ ꯅꯣꯡꯃ ꯅꯣꯡꯃꯒꯤ ꯂꯩꯈꯥ ꯇꯥꯔꯛꯅꯕꯒꯤ ꯐꯤꯕꯝꯗ ꯂꯥꯛꯂꯦ꯫ ꯃꯔꯝ ꯑꯁꯤꯅ ꯊꯥ ꯑꯁꯤꯒꯤ 31ꯗ ꯀꯣꯀꯣꯃꯤꯒꯤ ꯂꯤꯁꯤꯡ ꯃꯈꯥꯗ ꯀ꯭ꯋꯥꯀꯩꯊꯦꯜ ꯇꯤꯗꯤꯝ ꯒ꯭ꯔꯥꯎꯟꯗꯒꯤ ꯊꯥꯡꯃꯩꯕꯟꯒꯤ ꯊꯥꯎ ꯂꯝꯄꯥꯛ ꯐꯥꯎꯕ ꯆꯠꯀꯗꯧꯔꯤꯕ ꯈꯣꯡꯆꯠ ꯑꯁꯤꯗ ꯏꯔꯝꯗꯝꯁꯤꯗ ꯈꯨꯟꯗꯥꯔꯤꯕ ꯌꯦꯜꯍꯧ ꯐꯨꯔꯨꯞꯁꯤꯡꯒꯤ ꯏꯆꯤꯜ ꯏꯅꯥꯎ ꯄꯨꯝꯅꯃꯛꯅ ꯁꯔꯨꯛ ꯌꯥꯕꯤꯌꯨ꯫ ꯅꯨꯃꯤꯠ ꯑꯁꯤꯃꯗꯤ ꯏꯔꯝꯗꯝ ꯀꯟꯅꯅꯕꯒꯤ ꯇꯉꯥꯏ ꯐꯗꯕꯅꯤ ꯈꯟꯕꯤꯔꯒ ꯃꯥꯂꯦꯝꯒꯤ ꯂꯩꯕꯥꯛꯁꯤꯡꯗ ꯌꯨꯅꯤꯌꯟ ꯂꯩꯉꯥꯛꯅ ꯌꯦꯡꯂꯤꯕ ꯃꯤꯠꯌꯦꯡ ꯑꯁꯤ ꯎꯠꯂꯁꯤ ꯍꯥꯏꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯔꯤꯁꯤꯀꯥꯟꯇꯒꯤ ꯃꯤꯍꯥꯠ ꯃꯥꯂꯦꯝꯗ ꯈ꯭ꯋꯥꯏꯗꯒꯤ ꯍꯦꯟꯅ ꯇꯝꯊꯤꯕ ꯇꯦꯔꯣꯔꯤꯁꯀꯤ ꯊꯧꯑꯣꯡꯅꯤ, ꯅꯤꯡꯊꯦꯝꯆꯥ ꯁꯅꯥꯌꯥꯏꯃ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔꯅ ꯁ꯭ꯇꯦꯠꯍꯨꯗ ꯐꯪꯕ ꯅꯨꯃꯤꯠ ꯊꯥ ꯑꯁꯤꯒꯤ 21ꯗ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯇꯒꯤ ꯃꯌꯥꯡꯂꯝꯕꯝ ꯔꯤꯁꯤꯀꯥꯟꯇꯕꯨ ꯆꯨꯔꯆꯥꯟꯄꯨꯔ ꯗꯤꯁꯇ꯭ꯔꯤꯛꯇ ꯀꯨꯀꯤ ꯈꯨꯠꯂꯥꯏ ꯄꯥꯏꯕꯁꯤꯡꯅ ꯌꯥꯝꯅ ꯇꯝꯊꯤꯅ ꯀꯦꯃꯦꯔꯥ ꯃꯃꯥꯡꯗ ꯍꯥꯠꯇꯣꯛꯄꯤꯈꯤꯕꯒꯤ ꯊꯧꯑꯣꯡ ꯃꯥꯂꯦꯝꯗ ꯈ꯭ꯋꯥꯏꯗꯒꯤ ꯍꯦꯟꯅ ꯇꯝꯊꯤꯕ ꯇꯦꯔꯣꯔꯤꯁꯀꯤ ꯊꯧꯑꯣꯡꯅꯤ ꯍꯥꯏꯅ ꯄꯤꯁ ꯀꯃꯤꯇꯤ ꯀꯪꯂꯩꯄꯥꯛ ꯃꯅꯤꯄꯨꯔ, PCKMꯒꯤ ꯑꯦꯗꯚꯥꯏꯖꯔ ꯅꯤꯡꯊꯦꯝꯆꯥ ꯁꯅꯥꯌꯥꯏꯃꯅ ꯐꯣꯡꯗꯣꯛꯈ꯭ꯔꯦ꯫